Amazing Bible Prophecy Ministry na taram noksari nasi ki sermon ki title di Ishor na ikoi da khaliba wakal hadi God's thought toward us papi sing da Ishor na khaliba wakal se karamba wakal no habdi ki maram da ikoi ni nem nasi ahan bada ikoi Ishor da pratana tausi sragada lebe ipa Ishor thawai sing ba pipi duna sermon asi batari kudung apu bab taba ohen biu Prabhu Jisu Christa ki minda kurum jari Amen. Sinausan nakoi sermon se ahan bataba oragadi nakoi no bami oragadi subscribe to biu aduga sinausinda share to biu Ishor ki wahi taba haibase yamna phai masina ikoida aram ko bamado propong amgani aikoi ahan pada Jeremiah 29 gi 11 se pamina se masida hai nakoi English su yangbiu aduga Manipur da su iribani screen da maram de aina nakoi gi da makhalibo wakal ase aina khangi Jehovah na hai nakoi gi yai phanabani phattanaba nate amasung tungda nakoi gi asa pinabani hai sida English ka de khatang sana bole Ishor na hai Ishor na Israel singda aduga maru aina papi ikoi da khalibo wakal se khangi habani maduri karamba wakal no ingtha taptha bagi ikoi da shanti leina aso engam yaudana leiningai ki damak haidi phattaba ikoi bu mangan ge haina khanba wakal nate ikoi da asa leina ikoi punchi loinaba asa ga loina na ikoi aroi ba du oiningai ki damak Ishor na ikoi da khalibo wakal ase masini maroina masigi text ase Ishor na Jeremiah bu Israel da mai oina khandokraba matamda piba message ni aduga haiba matam masidadi karino Ishor na haiba indabagi Israel singje sahi humdra Babylon ge makhada leigini aduga makhada leiraba matungda haidi Babylon da leiba matamda misingna punung hongaga Ishor onda halakpa taragadi adu matamda Ishor na kari tawani haibdo madugi maramda ibni maroina Israel masasingbu Babylon da chai humdra minai oina tawribsi karino haidi makoina tawbo phattabado adudagi punung hongaga lakningai ki damak dane Ishor na makoi bu mangsnu haina tawba nate makoi gi phaningai ki damak Ishor na makoi Babylon da thabani haibsine aduga masigi matang asigu loinana papi ekhoisu Ishor bu thadoktuna Ishor na haibi indaduna Bible da Ishor na taw haibasing adu ekhoina tawduduna tayang pan bagi punsida pap tawraga ekhoina Ishor dagi lakna sakraba matamda Ishor na ekhoibu magi mafamda halaningai gi damak ekhoida punsida awaba natraga khudong theba karigumba khara mangan thengnahan bayai soidana ekhoina thengnagani adu matamdu da ekhoina puning holaga lakpa matamda Ishor na hairibase ekhoigi damak masi haibibani maroina masigi text da harise ekhoigi phaningai gi damak haibibani aduga masina hairibse karino haibdi Ishor na pap haibse papse Ishor na asiba haibasidagi asiba mukkanna Ishor na pap haibse asuke matik tukase Ishor gi punsida kwaidagi tukasabse papni adubu mahangna papi sibu nungsiba haibse asibadagi hena kalle Ishor na ekhoibu nungsiba Prabhu na ekhoibu nungsiba se asibadagi hena kalle aduna mahangna ekhoibu kanbiba ekhoibu kanbingai gi damak Prabhu na ekhoigi damak lakpi gere tayang pan asida aduna lakpi kharabni na ekhoigi kanngai gi damak thabuk loina pangthokpi gere aduna mahangna ekhoibu kanbada darkar leba khuduma ado mahangna madu mapung phadri phawba Ishor na kaimata koina hotata bhaibdo tawroeba ekhoigi arang khubam phangbada kari darkar lei haba darkar leba khudumak to Ishor na ekhoida pibire aduga mahaki menungsi gi maki thaujan gi angakpa kyamdo ekhoida pibireba aduga mahangna ekhoibu kanbiningai gi dama sinaba thabak tarong khudumak to amatta mahangna ekhoidagi hotnadaba habdo leiteba aduna ekhoida menungsi mapai ekhoida pibiri aduga khudol amagi matangda khudol ama ekhoida pibireba isinaucha ekhoina matam khara ekhoina Ishor dagi lapthoba matamda ekhoina awab kyamrum thengnabe aduga hairiba awabasina khona thengnariba awabasina Ishor na ekhoibu thadokare haina khanba kwaidagi wakhal nungaitab aina tawkiba papse asuki mathi ngaman khre Ishor na ibu nungsibirur ai maki mafamda halaklaroi haina khalanba adugumba chayeng kyamrum ekhoigi punsida lakani
ꯑꯗꯨꯕꯨ ꯍꯥꯏꯔꯤꯕ ꯆꯥꯌꯦꯡ ꯑꯁꯤꯅ ꯑꯩꯈꯣꯏ ꯏꯁꯣꯔꯗꯒꯤ ꯂꯥꯞꯊꯣꯛꯇꯨꯅ ꯆꯠꯄꯒꯤ ꯃꯍꯨꯠꯇ ꯑꯩꯈꯣꯏꯅ ꯍꯥꯏꯔꯤꯕ ꯆꯥꯌꯦꯡꯁꯤꯅ ꯑꯩꯈꯣꯏ ꯏꯁꯣꯔꯗ ꯍꯦꯟꯅ ꯅꯛꯁꯟꯅ ꯑꯩꯈꯣꯏꯅ ꯆꯠꯀꯗꯕꯅꯤ ꯑꯩꯈꯣꯏꯒꯤ ꯄꯣꯠꯂꯨꯝ ꯈꯨꯗꯤꯡꯃꯛ ꯑꯗꯨ ꯄ꯭ꯔꯚꯨ ꯖꯤꯁꯨ ꯈ꯭ꯔꯤꯁꯇꯒꯤ ꯃꯈꯣꯡꯗ ꯑꯩꯈꯣꯏꯅ ꯇꯨꯖꯒꯗꯕꯅꯤ ꯑꯗꯨ ꯃꯇꯝꯗ ꯃꯍꯥꯛꯅ ꯑꯩꯈꯣꯏꯕꯨ ꯑꯁꯥ ꯂꯩꯅ ꯍꯤꯡꯅꯤꯡꯉꯥꯏꯒꯤꯗꯃꯛ ꯑꯁꯥꯗꯣ ꯑꯩꯈꯣꯏꯗ ꯄꯤꯕꯤꯒꯅꯤ ꯃꯍꯥꯛꯀꯤ ꯊꯧꯖꯥꯜꯅ ꯑꯩꯈꯣꯏꯕꯨ ꯄꯪꯈꯠꯄꯤꯒꯅꯤ ꯃꯍꯥꯛꯀꯤ ꯄꯥꯡꯒꯜꯅ ꯑꯩꯈꯣꯏꯅ ꯇꯧꯕ ꯉꯝꯗꯕ ꯀꯌꯥꯗꯣ ꯃꯥꯅ ꯄꯥꯡꯊꯣꯛꯅꯤꯡꯉꯥꯏꯒꯤꯗꯃꯛ ꯑꯩꯈꯣꯏꯗ ꯄꯤꯕꯤꯒꯅꯤ ꯍꯥꯏꯕꯁꯦ ꯑꯩꯈꯣꯏꯅ ꯀꯥꯎꯒꯨꯝꯁꯤ ꯏꯆꯤꯟꯅꯥꯎꯁꯤꯡ ꯑꯗꯨꯕꯨ ꯍꯥꯏꯔꯤꯕ ꯃꯇꯝ ꯑꯁꯤꯗ ꯑꯩꯈꯣꯏꯅ ꯄꯨꯛꯅꯤꯡ ꯍꯣꯡꯕꯒ ꯂꯣꯏꯅꯅ ꯑꯩꯈꯣꯏꯅ ꯏꯁꯣꯔꯉꯣꯟꯗ ꯆꯪꯖꯔꯛꯄ ꯃꯇꯝꯗ ꯏꯁꯣꯔꯅ ꯑꯩꯈꯣꯏꯗ ꯀꯔꯤ ꯄ꯭ꯔꯣꯃꯤꯁ ꯑꯃꯨꯛ ꯄꯤꯕꯤꯕ꯭ꯔꯥ ꯍꯥꯏꯕꯁꯦ ꯑꯩꯈꯣꯏ ꯖꯦꯔꯦꯃꯥꯌꯥ 29ꯒꯤ 11-12ꯁꯦ ꯑꯃꯨꯛ ꯌꯦꯡꯁꯦꯕ ꯑꯗꯨ ꯃꯇꯝꯗꯨꯗ ꯍꯥꯏꯀꯣ ꯅꯈꯣꯏꯅ ꯁꯤꯗ ꯏꯖꯔꯦꯜ ꯃꯆꯥꯁꯤꯡꯅ ꯅꯈꯣꯏꯅ ꯑꯗꯨ ꯃꯇꯝꯗ ꯄꯨꯛꯅꯤꯡ ꯍꯣꯡꯂꯒ ꯅꯈꯣꯏꯅ ꯑꯩꯉꯣꯟꯗ ꯂꯥꯛꯄ ꯃꯇꯝꯗ ꯗꯦꯟ ꯑꯗꯨꯒ ꯅꯈꯣꯏꯅ ꯑꯗꯨꯗꯒꯤ ꯅꯈꯣꯏꯅ ꯑꯩꯕꯨ ꯀꯧꯖꯒꯅꯤ ꯅꯈꯣꯏꯅ ꯂꯥꯛꯇꯨꯅ ꯑꯩꯉꯣꯟꯗ ꯍꯥꯏꯖꯒꯅꯤ ꯃꯗꯨꯗ ꯑꯩꯅ ꯅꯈꯣꯏꯒꯤ ꯋꯥ ꯇꯥꯕꯤꯒꯅꯤ ꯍꯥꯏ 13 ꯑꯗꯨꯒ 13ꯗ ꯍꯥꯏ ꯅꯈꯣꯏꯅ ꯑꯩꯕꯨ ꯊꯤꯖꯒꯅꯤ ꯑꯃꯁꯨꯡ ꯅꯈꯣꯏꯅ ꯊꯋꯥꯏ ꯌꯥꯎꯅ ꯑꯩꯕꯨ ꯊꯤꯖꯕꯗ ꯑꯩꯕꯨ ꯐꯪꯒꯅꯤ ꯍꯥꯏ ꯃꯁꯤ ꯃꯅꯤꯄꯨꯔꯒꯗꯤ ꯈꯤꯇꯪ ꯆꯥꯟꯅꯕ ꯋꯥꯠꯂꯦ ꯑꯔꯣꯏꯕꯗ ꯁꯤꯗ ꯍꯥꯏꯔꯤꯁꯦ ꯑꯗꯨꯃꯥꯏꯅ ꯇꯧꯗꯨꯅ ꯑꯩꯈꯣꯏꯅ ꯄꯨꯛꯅꯤꯡ ꯍꯣꯡꯉꯒ ꯑꯩꯈꯣꯏꯅ ꯄꯥꯞꯀꯤ ꯁꯪꯁꯥꯔꯗꯨ ꯊꯥꯗꯣꯛꯑꯒ ꯑꯩꯈꯣꯏꯅ ꯄ꯭ꯔꯚꯨꯒꯤ ꯃꯈꯥꯗ ꯈꯣꯡ ꯇꯨꯖꯔꯕ ꯃꯇꯝꯗ ꯑꯩꯈꯣꯏꯅ ꯍꯥꯏꯖꯕ ꯄ꯭ꯔꯊꯅꯥ ꯑꯗꯨ ꯏꯄꯥ ꯏꯁꯣꯔ ꯄ꯭ꯔꯚꯨ ꯖꯤꯁꯨ ꯈ꯭ꯔꯤꯁꯇ ꯑꯩꯈꯣꯏꯒꯤ ꯄꯥꯞ ꯑꯗꯨ ꯀꯣꯛꯄꯤꯌꯨ ꯍꯥꯏꯅ ꯇꯨꯖꯕ ꯃꯇꯝꯗ ꯄ꯭ꯔꯚꯨꯅ ꯑꯩꯈꯣꯏꯕꯨ ꯀꯣꯛꯄꯤꯒꯅꯦꯕ ꯑꯩꯒꯤ ꯄꯥꯡꯒꯜ ꯂꯩꯖꯗ꯭ꯔꯦ ꯑꯩꯕꯨ ꯃꯇꯦꯡ ꯄꯥꯡꯕꯤꯌꯨ ꯑꯩꯕꯨ ꯅꯨꯡꯁꯤꯕꯤꯌꯨ ꯑꯩꯕꯨ ꯅꯍꯥꯛꯀꯤ ꯅꯤꯡꯊꯧ ꯂꯩꯕꯥꯛꯇ ꯄꯨꯅꯤꯡꯉꯥꯏ ꯊꯕꯛꯇ ꯇꯧꯕꯤꯌꯨ ꯑꯩ ꯅꯍꯥꯛꯀꯤ ꯅꯐꯝꯗ ꯁꯔꯦꯟꯗꯔ ꯇꯧꯖꯔꯦ ꯍꯥꯏꯕ ꯃꯇꯝꯗ ꯏꯁꯣꯔꯅ ꯇꯔꯥꯝꯅ ꯑꯩꯈꯣꯏꯕꯨ ꯀꯣꯟꯁꯤꯟꯕꯤꯒꯅꯦꯕ ꯇꯔꯥꯝꯅ ꯑꯩꯈꯣꯏꯅ ꯍꯥꯏꯖꯕꯗ ꯄ꯭ꯔꯊꯅꯥ ꯇꯥꯕꯤꯒꯅꯦꯕ ꯏꯁꯣꯔꯅ ꯈ꯭ꯋꯥꯏꯗꯒꯤ ꯇꯥꯅꯤꯡꯕ ꯄ꯭ꯔꯊꯅꯥꯁꯦ ꯄꯥꯄꯤ ꯑꯃꯅ ꯃꯥꯅ ꯇꯧꯈꯤꯕ ꯄꯥꯞ ꯑꯗꯨ ꯃꯉꯣꯟꯗ ꯄꯨꯛꯅꯤꯡ ꯍꯣꯡꯉꯒ ꯂꯥꯛꯑꯒ ꯀꯣꯛꯄꯤꯌꯣꯅ ꯍꯥꯏꯖꯕ ꯃꯇꯝ ꯍꯥꯏꯖꯕꯁꯦ ꯏꯁꯣꯔꯅ ꯈ꯭ꯋꯥꯏꯗꯒꯤ ꯇꯥꯕꯤꯕ ꯄ꯭ꯔꯊꯅꯥꯅꯦꯕ ꯑꯩꯕꯨ ꯀꯟꯅꯤꯡꯉꯥꯏꯒꯤꯗꯃꯛ ꯏꯁꯣꯔ ꯅꯪꯅ ꯇꯧꯅꯤꯡꯕ ꯃꯑꯣꯡꯗ ꯑꯩꯕꯨ ꯁꯤꯖꯤꯟꯅꯅꯤꯡꯕ ꯃꯑꯣꯡꯗ ꯁꯤꯖꯤꯟꯅꯕꯤꯌꯨ ꯍꯥꯏꯅ ꯍꯥꯏꯖꯕ ꯃꯇꯝꯗ ꯏꯁꯣꯔꯅ ꯇꯥꯕꯤꯒꯅꯦꯕ ꯑꯗꯨ ꯃꯇꯝꯗ ꯑꯩꯈꯣꯏꯅ ꯏꯁꯣꯔ ꯚꯔꯁ 13ꯗ ꯍꯥꯏ ꯅꯈꯣꯏꯅ ꯑꯩꯕꯨ ꯊꯤꯒꯅꯤ ꯐꯪꯒꯅꯤ ꯍꯥꯏ ꯅꯈꯣꯏꯅ ꯅꯈꯣꯏꯒꯤ ꯊꯃꯣꯏ ꯄꯨꯝꯅꯃꯛꯀ ꯂꯣꯏꯅꯅ ꯑꯩꯕꯨ ꯊꯤꯔꯒꯗꯤ ꯐꯪꯒꯅꯤ ꯍꯥꯏꯕ ꯏꯆꯤꯟꯅꯥꯎꯖꯥ ꯑꯩꯈꯣꯏ ꯍꯧꯖꯤꯛ ꯇꯥꯏꯕꯪꯄꯥꯟ ꯑꯔꯣꯏꯕ ꯃꯇꯝ ꯑꯗꯨ ꯑꯁꯨꯛꯀꯤ ꯃꯇꯤꯛ ꯅꯛꯈ꯭ꯔꯦ ꯑꯗꯨꯅ ꯑꯩꯈꯣꯏꯅ ꯍꯧꯖꯤꯛ ꯑꯩꯈꯣꯏꯒꯤ ꯊꯃꯣꯏ ꯄꯨꯝꯅꯃꯛ ꯍꯥꯏꯕꯅꯤ with all your heart and ꯑꯩꯈꯣꯏꯒꯤ ꯊꯃꯣꯏ ꯄꯨꯝꯅꯃꯛ ꯏꯁꯣꯔꯗ ꯄꯤꯁꯜꯂꯒ ꯑꯩꯈꯣꯏꯅ ꯏꯁꯣꯔꯕꯨ ꯊꯤꯔꯁꯤ ꯑꯩꯈꯣꯏꯅ ꯃꯗꯨ ꯃꯇꯝꯗ ꯑꯩꯈꯣꯏ ꯐꯪꯒꯅꯦꯕ ꯍꯧꯖꯤꯛ ꯃꯇꯝ ꯂꯩꯔꯤ ꯑꯩꯈꯣꯏꯒꯤ ꯊꯃꯣꯏ ꯇꯪꯈꯥꯏ ꯑꯩꯈꯣꯏꯒꯤ ꯊꯃꯣꯏ ꯃꯆꯦꯠ ꯑꯃꯈꯛ ꯏꯁꯣꯔꯗ ꯄꯤꯔꯒ ꯑꯩꯈꯣꯏꯒꯤ ꯋꯥꯈꯜ ꯈꯖꯤꯛꯇꯪ ꯄꯤꯔꯒ ꯑꯩꯈꯣꯏꯅ ꯏꯁꯣꯔ ꯊꯤꯔꯗꯤ ꯐꯪꯉꯣꯏ ꯑꯩꯈꯣꯏꯒꯤ ꯄꯨꯛꯅꯤꯡ ꯋꯥꯈꯜ ꯑꯩꯈꯣꯏꯗ ꯂꯩꯔꯤꯕ ꯄꯥꯡꯒꯜ ꯁꯛꯇꯤ ꯈꯨꯗꯤꯡꯃꯛꯀ ꯂꯣꯏꯅꯅ ꯑꯩꯈꯣꯏꯅ ꯏꯁꯣꯔꯕꯨ ꯊꯤꯔꯕ ꯃꯇꯝ ꯑꯗꯨꯗ ꯑꯩꯈꯣꯏꯅ ꯏꯁꯣꯔꯕꯨ ꯐꯪꯖꯒꯅꯤ ꯍꯥꯏꯅ ꯑꯁꯨꯝꯅ ꯍꯥꯏ ꯑꯗꯨꯒ ꯁꯤꯗ 2 Chronicles 15:2ꯗꯁꯨ ꯍꯥꯏ ꯁꯤꯗ ꯍꯥꯏ ꯅꯈꯣꯏꯅ ꯌꯦꯍꯣꯚꯥꯒ ꯂꯣꯏꯅꯔꯤꯕ ꯃꯈꯩ ꯃꯍꯥꯛꯅ ꯅꯈꯣꯏꯒ ꯂꯣꯏꯅꯕꯤꯒꯅꯤ ꯍꯥꯏꯕꯅꯤ ꯍꯥꯏꯅ ꯑꯩꯈꯣꯏꯅ ꯏꯁꯣꯔꯒ ꯂꯣꯏꯅꯕ ꯃꯇꯝꯗ ꯑꯩꯈꯣꯏꯅ ꯏꯁꯣꯔꯒ ꯂꯣꯏꯅꯕ ꯍꯥꯏꯕꯗꯤ ꯑꯩꯈꯣꯏꯅ ꯏꯁꯣꯔꯒ ꯂꯣꯏꯅꯕ ꯍꯥꯏꯕꯗꯤ ꯑꯩꯈꯣꯏꯅ ꯏꯁꯣꯔꯒꯤ ꯋꯥꯍꯩ ꯄꯥꯕ ꯇꯥꯔꯦ ꯃꯉꯣꯟꯗ ꯄ꯭ꯔꯊꯅꯥ ꯇꯧꯕ ꯇꯥꯔꯦ ꯃꯉꯣꯟꯗ ꯆꯪꯖꯕ ꯇꯥꯔꯦ ꯃꯍꯥꯛꯅ ꯄꯥꯝꯗꯕ ꯕꯥꯏꯕꯜꯗ ꯇꯧꯒꯅꯨ ꯍꯥꯏꯕꯁꯤꯡ ꯑꯗꯨ ꯊꯥꯗꯣꯛꯄ ꯇꯥꯔꯦ ꯑꯗꯨꯒ ꯑꯩꯈꯣꯏꯅ ꯃꯉꯣꯟꯗ ꯃꯤꯀꯨꯞ ꯈꯨꯗꯤꯡ ꯅꯣꯟꯖꯔꯒ ꯃꯥꯒꯤ ꯊꯧꯖꯥꯜ ꯂꯧꯔꯒ ꯑꯩꯈꯣꯏꯅ ꯍꯤꯡꯕ ꯏꯁꯣꯔꯉꯣꯟꯗ ꯃꯈꯥ ꯄꯣꯜꯂꯒ ꯍꯤꯡꯕ ꯇꯥꯔꯒꯗꯤ ꯑꯗꯨꯃꯥꯏꯅ ꯇꯧꯕ ꯂꯩꯔꯒꯗꯤ ꯏꯁꯣꯔꯅ ꯑꯩꯈꯣꯏꯒ ꯂꯣꯏꯅꯕꯤꯒꯅꯤ ꯍꯥꯏꯅꯤ ꯁꯤꯗ ꯍꯥꯏꯕꯁꯦ ꯂꯣꯏꯅꯕꯤꯒꯅꯤ ꯅꯈꯣꯏꯅ ꯃꯍꯥꯛꯄꯨ ꯊꯤꯖꯔꯕꯗꯤ ꯅꯈꯣꯏꯅ ꯃꯍꯥꯛꯄꯨ ꯐꯪꯒꯅꯤ ꯑꯩꯈꯣꯏꯅ ꯃꯍꯥꯛꯄꯨ ꯊꯤꯕ ꯇꯥꯔꯒꯗꯤ ꯑꯩꯈꯣꯏꯅ ꯃꯍꯥꯛꯄꯨ ꯐꯪꯒꯅꯤ ꯑꯩꯈꯣꯏꯅ ꯃꯍꯥꯛꯄꯨ ꯊꯥꯗꯣꯛꯂꯒꯗꯤ ꯃꯍꯥꯛꯅꯁꯨ ꯑꯩꯈꯣꯏꯕꯨꯊꯥꯗꯣꯛꯀꯅꯤ ꯍꯥꯏꯕꯅꯤ ꯑꯩꯈꯣꯏꯅ ꯏꯁꯣꯔ ꯊꯤꯕ ꯃꯇꯝꯗ ꯏꯁꯣꯔꯅ ꯑꯩꯈꯣꯏꯗ ꯂꯥꯛꯀꯅꯤ ꯑꯩꯈꯣꯏꯅ ꯏꯁꯣꯔ ꯐꯪꯒꯅꯤ ꯑꯗꯨꯕꯨ ꯑꯩꯈꯣꯏꯅ ꯏꯁꯣꯔ ꯊꯥꯗꯣꯛꯑꯗꯤ ꯃꯍꯥꯛꯅ ꯑꯩꯈꯣꯏ ꯊꯥꯗꯣꯛꯀꯅꯤ ꯏꯁꯣꯔ ꯊꯥꯗꯣꯛꯄ ꯍꯥꯏꯕꯒꯤ ꯑꯔꯊꯗꯤ ꯏꯁꯣꯔꯅ ꯄꯥꯝꯗꯕ ꯊꯕꯛ ꯄꯥꯞꯀꯤ ꯊꯕꯛꯁꯤꯡ ꯇꯥꯏꯕꯪꯄꯥꯟꯕꯒꯤ ꯏꯊꯛ ꯏꯔꯥꯡꯗ ꯇꯥꯎꯂꯤꯕ ꯏꯁꯣꯔꯅ ꯕꯥꯏꯕꯜꯗ ꯍꯥꯏꯈ꯭ꯔꯕ ꯇꯧ ꯍꯥꯏꯕ ꯊꯕꯛꯁꯤꯡꯁꯦ ꯇꯧꯗ꯭ꯔꯕ ꯑꯗꯨꯒ ꯑꯩꯈꯣꯏꯅ ꯃꯉꯣꯟꯗ ꯃꯈꯥ ꯊꯥꯖꯗꯨꯅ ꯆꯦꯟ ꯊꯥꯖꯅ ꯃꯉꯣꯟꯗ ꯃꯈꯥ ꯄꯣꯜꯂꯒ ꯍꯤꯡꯗꯕ ꯇꯥꯔꯒꯗꯤ ꯑꯩꯈꯣꯏ ꯏꯁꯣꯔꯕꯨ ꯊꯥꯗꯣꯛꯑꯕꯅꯤ ꯍꯥꯏꯗꯤ ꯕꯥꯏꯕꯜꯅ ꯍꯥꯏꯕ ꯏꯟꯗꯕ ꯏꯁꯣꯔꯒꯤ ꯋꯥ ꯌꯥꯊꯪ ꯊꯨꯒꯥꯏꯕ ꯑꯗꯨꯒ ꯄꯥꯄꯤꯁꯤꯡꯒ ꯂꯣꯏꯅꯅ ꯍꯥꯏꯗꯤ ꯇꯥꯏꯕꯪꯄꯥꯟꯗ ꯂꯩꯔꯤꯕ ꯐꯠꯇꯕ ꯃꯤꯁꯤꯡꯅ ꯇꯧꯔꯤꯕ ꯄꯥꯞꯁꯤꯡ ꯑꯁꯤꯒ ꯂꯣꯏꯅꯅ ꯑꯩꯈꯣꯏꯅ ꯇꯧꯔꯕ ꯊꯛꯇꯨꯅ ꯆꯥꯗꯨꯅ ꯉꯥꯎꯗꯨꯅ ꯂꯩꯕ ꯇꯥꯔꯒꯗꯤ ꯏꯁꯣꯔꯅ ꯑꯩꯈꯣꯏꯅ ꯏꯁꯣꯔ ꯊꯥꯗꯣꯛꯑꯕꯅꯤ ꯑꯗꯨ ꯑꯣꯏ ꯇꯥꯔꯗꯤ ꯏꯁꯣꯔꯅ ꯑꯩꯈꯣꯏꯕꯨꯁꯨ ꯊꯥꯗꯣꯛꯄꯤꯒꯅꯤ ꯑꯩꯈꯣꯏ ꯏꯁꯣꯔꯒ ꯂꯣꯏꯅꯁꯤ ꯍꯥꯏꯅ ꯑꯩꯅ ꯃꯌꯥꯝꯗ ꯍꯥꯏꯖꯅꯩ ꯑꯗꯨꯒ ꯑꯔꯣꯏꯕꯗ ꯑꯩꯈꯣꯏꯅ Philippians 4:6 ꯑꯩꯈꯣই ꯄꯥꯃꯤꯟꯅꯁꯤ 6-7ꯗ ꯑꯁꯤꯅ ꯍꯥꯏ ꯀꯔꯤ ꯑꯃꯠꯇ ꯂꯥꯡꯇꯛꯅꯒꯅꯨ ꯑꯗꯨꯕꯨ ꯃꯔꯝ ꯈꯨꯗꯤꯡꯗ ꯍꯥꯏꯖꯕ ꯅꯣꯟꯖꯕ ꯑꯃꯁꯨꯡ ꯊꯥꯒꯠꯆꯕꯒ ꯂꯣꯏꯅꯅ ꯅꯈꯣꯏꯒꯤ ꯅꯤꯖꯕ ꯑꯗꯨ ꯏꯁꯣꯔꯗ ꯈꯪꯍꯜꯂꯨ ꯍꯥꯏ ꯏꯆꯤꯟꯅꯥꯎꯁꯦ ꯑꯩꯈꯣꯏ ꯈ꯭ꯔꯤꯁꯇꯥꯟ ꯑꯃ ꯑꯣꯏꯕꯒꯤ ꯄꯨꯟꯁꯤꯗꯗꯤ ꯑꯩꯈꯣꯏꯗꯤ ꯑꯋꯥꯠ ꯑꯄꯥ ꯃꯌꯥꯝꯅ ꯄꯤꯛ ꯊꯟꯕ ꯌꯥꯏ ꯑꯗꯨꯕꯨ ꯑꯩꯈꯣꯏꯅ ꯊꯦꯡꯅꯔꯤꯕ ꯑꯋꯥꯠ ꯑꯄꯥ ꯃꯌꯥꯝꯁꯦ ꯃꯁꯤꯒꯤꯗꯃꯛ ꯀꯔꯤꯁꯨ ꯂꯥꯡꯇꯛꯅꯒꯅꯨ ꯍꯥꯏ ꯑꯩꯈꯣꯏꯅ ꯀꯔꯤꯒꯨꯝꯕ ꯑꯃ
ꯂꯩꯇꯕ ꯃꯇꯝꯗ ꯀꯔꯤꯒꯨꯝꯕ ꯑꯃ ꯑꯋꯥꯕ ꯃꯇꯝꯗ ꯑꯩꯈꯣꯏꯒꯤ ꯊꯧꯗꯤ ꯀꯩꯅꯣ ꯍꯥꯏꯀꯥꯟꯗ ꯑꯩꯈꯣꯏꯅ ꯍꯤꯔꯝ ꯈꯨꯗꯤꯡꯗ ꯑꯩꯈꯣꯏꯅ ꯄ꯭ꯔꯊꯅꯥ in everything ko ꯑꯩꯈꯣꯏꯅ ꯍꯤꯔꯝ ꯈꯨꯗꯤꯡꯗ ꯑꯩꯈꯣꯏꯅ ꯍꯥꯏꯖꯕ ꯑꯃꯁꯨꯡ ꯅꯣꯟꯖꯕꯒ ꯂꯣꯏꯅꯅ ꯊꯥꯒꯠꯄꯒ ꯂꯣꯏꯅꯅ ꯑꯩꯈꯣꯏꯒꯤ ꯑꯄꯥꯝꯕꯗꯣ ꯏꯁꯣꯔꯗ ꯈꯪꯍꯟꯒꯗꯕꯅꯤ ꯑꯩꯈꯣꯏꯅ ꯏꯁꯣꯔꯒꯤ ꯑꯅꯤꯡꯕꯒꯤ ꯃꯇꯨꯡ ꯏꯟꯅ ꯑꯩꯈꯣꯏꯅ ꯅꯤꯔꯕ ꯂꯣꯏꯅ ꯐꯪꯒꯅꯤ ꯏꯁꯣꯔꯅ ꯇꯥꯕꯤꯗꯕ ꯑꯩꯈꯣꯏꯅ ꯄꯨꯛꯆꯦꯟ ꯁꯦꯡꯅ ꯍꯥꯏꯖꯕ ꯄ꯭ꯔꯊꯅꯥ ꯈꯨꯗꯤꯡꯃꯛ ꯏꯁꯣꯔꯅ ꯇꯥꯕꯤ ꯑꯗꯨꯅ ꯑꯩꯈꯣꯏꯅ ꯑꯗꯨꯃꯥꯏꯅ ꯅꯤꯖꯕ ꯃꯇꯝꯗ ꯑꯩꯈꯣꯏ ꯑꯋꯥꯠ ꯑꯄꯥ ꯈꯨꯗꯤꯡꯗꯣ ꯏꯁꯣꯔꯅ ꯄꯤꯕꯤꯒꯅꯤ ꯁꯤꯅꯦꯀꯣ ꯑꯗꯨꯒ ꯈꯪꯕ ꯄꯨꯝꯅꯃꯛꯇꯤ ꯍꯦꯟꯗꯣꯛꯂꯕ ꯏꯁꯣꯔꯗꯒꯤ ꯂꯥꯛꯄ ꯏꯪꯊꯕ ꯑꯗꯨꯅ ꯅꯈꯣꯏꯒꯤ ꯊꯃꯣꯏ ꯑꯃꯁꯨꯡ ꯄꯨꯛꯅꯤꯡꯕꯨ ꯌꯤꯁꯨ ꯈ꯭ꯔꯤꯁꯇꯗ ꯉꯥꯛ ꯁꯦꯟꯗꯨꯅ ꯊꯝꯕꯤꯒꯅꯤ ꯍꯥꯏꯁꯤꯗ the peace of God which pass all understanding ꯑꯩꯈꯣꯏꯅ ꯈꯪꯕ ꯉꯝꯗꯕ ꯏꯁꯣꯔꯒꯤ ꯏꯪꯊꯕ ꯏꯁꯣꯔꯅ ꯑꯩꯈꯣꯏꯗ ꯄꯤꯕꯤꯒꯗꯕ ꯏꯪꯊꯕꯗꯣ ꯃꯗꯨꯅ ꯑꯩꯈꯣꯏꯒꯤ ꯊꯃꯣꯏ ꯑꯩꯈꯣꯏꯒꯤ ꯄꯨꯛꯅꯤꯡꯁꯦ ꯌꯤꯁꯨ ꯈ꯭ꯔꯤꯁꯇꯒꯤ ꯃꯄꯥꯟꯅ ꯑꯩꯈꯣꯏꯕꯨ ꯉꯥꯛ ꯁꯦꯟꯗꯨꯅ ꯊꯝꯕꯤꯒꯅꯤ ꯍꯥꯏꯕꯅꯤ ꯑꯩꯈꯣꯏꯅ ꯃꯤꯀꯨꯞ ꯈꯨꯗꯤꯡ ꯃꯍꯥꯛꯀꯤ ꯑꯩꯈꯣꯏꯅ ꯈꯪꯕ ꯉꯝꯗ꯭ꯔꯕ ꯏꯁꯣꯔꯅ ꯄꯤꯕꯤꯕ ꯁꯥꯟꯇꯤ ꯑꯗꯨꯅ ꯑꯩꯈꯣꯏꯒꯤ ꯊꯃꯣꯏꯕꯨ ꯉꯥꯛ ꯁꯦꯟꯗꯨꯅ ꯂꯩꯒꯅꯤ ꯑꯩꯈꯣꯏꯅ ꯂꯥꯡꯇꯛꯅꯤꯡꯉꯥꯏ ꯀꯔꯤꯁꯨ ꯂꯩꯇꯦ ꯃꯗꯨꯅꯤ ꯏꯆꯤꯟ ꯏꯅꯥꯎꯁꯥ ꯏꯁꯣꯔꯅ ꯑꯩꯈꯣꯏꯗ ꯍꯧꯖꯤꯛ ꯈꯜꯂꯤꯕ ꯄꯥꯄꯤ ꯑꯩꯈꯣꯏꯗ ꯈꯜꯂꯤꯕꯁꯤ ꯃꯇꯝ ꯈꯔꯒꯤ ꯑꯣꯏꯅ ꯑꯩꯈꯣꯏꯅ ꯐꯠꯇꯕ ꯇꯧꯕ ꯃꯇꯝꯗ ꯏꯁꯣꯔꯅ ꯑꯩꯈꯣꯏꯕꯨ ꯊꯥꯗꯣꯛꯏ ꯍꯥꯏꯅ ꯈꯜꯂꯝꯕ ꯌꯥꯏ ꯑꯗꯨꯕꯨ ꯊꯥꯗꯣꯛꯄ ꯅꯠꯇꯦ ꯏꯁꯣꯔꯅ ꯀꯩꯗꯧꯉꯩꯗ ꯊꯥꯗꯣꯛꯇ꯭ꯔꯤ ꯑꯩꯈꯣꯏ ꯄꯨꯛꯅꯤꯡ ꯍꯜꯂ ꯄꯥꯝꯕꯗꯨꯅꯤ ꯏꯁꯣꯔꯅ ꯑꯩꯈꯣꯏꯕꯨ ꯃꯥꯡꯍꯟꯕ ꯄꯥꯝꯗꯦ ꯏꯁꯣꯔꯅ ꯑꯩꯈꯣꯏꯕꯨ ꯑꯁꯥ ꯌꯥꯎꯅ ꯃꯍꯥꯛꯀꯤ ꯑꯔꯥꯡ ꯈꯨꯕꯝ ꯑꯗꯨ ꯐꯪꯂꯒ ꯑꯩꯈꯣꯏ ꯁꯤꯖꯕꯗꯣ ꯃꯗꯨꯅꯤ ꯍꯦꯟꯅ ꯄꯥꯝꯃꯦ ꯏꯆꯤꯟ ꯏꯅꯥꯎꯁꯥ ꯑꯗꯨꯅ ꯏꯁꯣꯔꯅ ꯑꯩꯈꯣꯏꯕꯨ ꯌꯥꯝ ꯅꯨꯡꯁꯤ ꯑꯩꯈꯣꯏꯕꯨ ꯀꯟꯕꯤꯅꯤꯡꯉꯥꯏꯒꯤꯗꯃꯛ ꯄ꯭ꯔꯚꯨ ꯌꯤꯁꯨ ꯈ꯭ꯔꯤꯁꯇꯅ ꯀ꯭ꯔꯣꯁꯇ ꯄꯥꯡꯇꯨꯅ ꯁꯤꯕꯤꯈꯤꯕꯅꯤ ꯃꯍꯥꯛꯅ ꯄ꯭ꯔꯚꯨꯅ ꯀ꯭ꯔꯣꯁꯇ ꯄꯥꯡꯇꯨꯅ ꯁꯤꯕꯤꯈꯤꯕꯁꯦ ꯑꯩꯈꯣꯏꯒꯤꯗꯃꯛ ꯑꯔꯦꯝꯕ ꯑꯣꯏꯍꯟꯒꯨꯝꯁꯤ ꯏꯆꯤꯟ ꯏꯅꯥꯎꯁꯥ ꯑꯗꯨꯅ ꯏꯁꯣꯔꯅ ꯑꯩꯈꯣꯏꯗ ꯏꯊꯕ ꯄꯤꯅꯤꯡꯉꯥꯏꯒꯤꯗꯃꯛ ꯃꯇꯝ ꯈꯨꯗꯤꯡꯗ ꯈꯜꯂꯤ ꯑꯩꯈꯣꯏꯒꯤ ꯑꯔꯥꯡ ꯈꯨꯕꯝꯒꯤꯗꯃꯛ ꯑꯩꯈꯣꯏꯒꯤ ꯐꯅꯤꯡꯉꯥꯏꯒꯤꯗꯃꯛ ꯃꯇꯝ ꯈꯨꯗꯤꯡꯃꯛꯇ ꯈꯜꯂꯤ ꯍꯥꯏꯕꯁꯦ ꯑꯩꯈꯣꯏꯅ ꯀꯥꯎꯕꯤꯒꯅꯨ ꯇꯥꯕꯤꯔꯤꯕ ꯃꯌꯥꯝ ꯈꯨꯗꯤꯡꯗ ꯏꯁꯣꯔꯅ ꯕꯣꯔ ꯄꯤꯕ ꯑꯣꯏꯁꯅꯨ ꯏꯄꯥ ꯏꯁꯣꯔ ꯉꯁꯤꯒꯤ ꯃꯦꯁꯦꯖ ꯑꯁꯤꯕꯨ ꯇꯥꯒꯗꯕ ꯈꯨꯗꯤꯡꯗ ꯅꯍꯥꯛꯅ ꯕꯣꯔ ꯄꯤꯅꯕꯤꯌꯨ ꯄ꯭ꯔꯚꯨ ꯌꯤꯁꯨ ꯈ꯭ꯔꯤꯁꯇꯒꯤ ꯃꯤꯡꯗ ꯈꯨꯔꯨꯝꯖꯔꯤ ꯑꯥꯃꯦꯟ